मधु हेक खलकपदा की हंगोइब पोक्तुना चंगसिल्लंबदगी खुंफम हंदोरकले मागे खुनगदब थरोय खरा खुल्लगा साना कुनुंगदा हलौबुना फै खलकले पंथदना प्रप प्रप लबुकतुदगी थरोय चरामुकी ओइगदब खुल्लगा सना कुनुंग पांखरे लैरी सना कुनुंग यौरकले थरोय निंखाबिदो थोंगनब सेमसा मनाव बेमगे मादी मसा इंगोंगमदे लाइहौ हौबदुंगना तौइ हाइरमलगा मादी कादा ngantana tumba changkhre luiluida tharoido thongnaba semsaw hairambane pingpingsu chakhumda changlagle kaidawre habano manawi bema sak phajabise ita lairise uba yade thauda doigi ngahak lairaga nga chage ngahak lairaga tharoi chage handamungna tharoi charga kari amuk लाना पोक्थोकपीगे हाइरि जाना अनीदोम मखाताना अवाई खुम तौने तौयाम ngami मनावि बेमसे मोली मोली लैमरेबिना थीना ngang ngasidi mitku asingba tanja yenglaga thaudadugi hotnaribado to aidi khangowdre karamba kanda pegodadagi halakpada laimaribina potharaba matu lairibu thire uhauba खंगौब मिसिंग थरोय खुनब चतखे आइदुना लैमरिंबिदा होजंग संगबमन हेक तंबजाने लैमरिंबिदी मना पाय याददुना मैथक्तने मना ओइबेमगे कादा चंगलगा अखाक अराव पुंबा हैथरे लैमरिंबिने हेक्ता थानुंग यौखे चिगबनि ngasiदी नंगनदी सोमदा थरोय गादो थोंदुगी होनरिबा थरोयदी लाइरदना तरा चाक फावबा चानिंगमर कलक तुम पीली ताबदा लुम लुम हेक लावे मपा मपुसिंगी अउन मिनाइदौना अखोइसे सिजननिंगबा मौंगदा सिजनबदो हौजिक्ति यारर लैमरेंबिना कंखतकीदना यामना हागतपा नापलदो मरुते लैमरेंबिना कयामुक यामना थीना ngang खंगदे थरोय चरा अमगे ममाय ममित्तो ngaksak ngangi ममित मना इपोंपो अमुक तोइबा येंगैदब फिबम अमदि ओइख्रे पेंजद्रा पेंजै मखुत याउदुना लैमेरेमिना दम दम हाइना फुदबिरबदि थरोइदो तोमे नंगबो मनाव बेमना चाद्रबसु लैरिना असुकवाना कालेन नुंसादा खुल्लुरिब थरोइ निगाबिसे लेमना मंगनगद्रा अखोयनी नोइना चिंदमलसे होइनीता लैरिगी हुमांग ममल लेमना मांगनबा याबा नते असुमना लुलुय अमदि पिंगपिंग थरोय थोंबगी थौरांग तौदुना लैहौरे चाक्संगदुदा मतमनदी हौजिनखी नुमिदांगी मतम ओइरकले लैमकोल निंगथौकोल पुंबा चाक चाबा तोकनख्रे अदुबु ngasiदी चाकलेन चाबदा मिंगसिबा यावरमदे मसक फावबा हेक उगे फंगदे नुंगथलगी मतमदगी हौना थोंगी पुरन चेतना लोन मागी कागी थोंजिनदगी वांगमा लांथोक्त्रे तुमिन मागी कादा वाखलना फुंबंगनदुना मसमना इपाफा ममाय ममित इपोंपों खजाई नामदना ngaksak ngang ममितगी लुकनुंगी इसिंग चाबिगु लेपनाइदना बिरांगी इजे चिंथरे बिरांगदुना थिंगबंगमदना मपीदो चदुम चदुम चिंथरे मागी हौनबी नुमिदांग ओइबगा मिंगसेलदुदा येंगले येंगने येंगना ngасai मचे इबेमा लैमरेंबिगा लाउनखिबदो मिंगसेलदुदा मु नहौनना उरकले नुंगथिलगी मतम मोंदुम मोंटेक्ता पोथादुना निंगाइदन तुमले मिंगसिबा माना सुमना निंगाइदना पनागी मोंदुम मोंटेक्ता यतादुना लैरिंगे प्रप प्रप लैमरेंबिना चंगसिलकलगा खुदांग अदु पाइ लाक्तुना चंगी पाबन थक्ता अयुकी तरा चाक तपताइ के चासिलगा तुम लुबदगी मागदे खुदांग पाइदुना चिंगथरकपदुदा लवाइ लुतोन सातख्रे लैमाइदा तुसिंदुना ओइ थांबा खुनिंगदो यैसले ई खरसु खुनिंगदुदगी चिंथरे चाइनादु खांगले चाइनादु खांगलगे नोंथरकलगा
ꯂꯩꯃꯔꯦꯝꯕꯤꯅ ꯌꯥꯝ ꯎꯁꯤꯠꯇꯅ ꯆꯩꯅꯥꯗꯣ ꯀꯝꯗꯧꯏ ꯏꯅꯥꯎ? ꯃꯤꯡꯁꯤꯕꯥꯁꯨ ꯀꯞꯂꯤ ꯀꯞꯂꯤ ꯏꯆꯦ ꯏꯕꯦꯝꯃꯅ ꯇꯧꯔꯤꯕꯁꯤꯕꯨ ꯀꯔꯤꯅꯣ? ꯑꯩꯕꯨ ꯌꯩꯁꯤꯟꯗꯨꯅ ꯁꯤꯔꯝꯂꯗꯤ ꯀꯝꯗꯧꯅꯤ? ꯑꯅꯤꯗꯣ ꯑꯋꯥꯏꯈꯨꯝ ꯇꯧꯅꯩ꯫ ꯁꯤꯍꯧꯗ꯭ꯔꯤꯗꯣ ꯅꯔꯥꯏꯕꯛ ꯐꯔꯕꯅꯤ ꯈꯜꯂꯣ꯫ ꯏꯆꯦ ꯏꯕꯦꯝꯃꯒꯤ ꯋꯥꯇꯥꯁꯤꯗꯤ ꯍꯥꯏ ꯈꯣꯟꯗꯣ ꯋꯥꯡꯈꯠꯂꯛꯀꯅꯨ꯫ ꯏꯊꯛꯀꯤ ꯑꯍꯜꯅꯤ ꯍꯥꯏꯗꯅ ꯉꯁꯥꯏꯗꯒꯤ ꯇꯨꯃꯤꯟ ꯂꯩꯕꯅꯤ, ꯑꯗꯨꯕꯨ ꯏꯆꯦ ꯏꯕꯦꯝꯃꯒꯤ ꯃꯑꯣꯡꯁꯤꯗꯤ ꯍꯦꯃꯟꯈ꯭ꯔꯦ꯫ ꯅꯪꯒꯤ ꯂꯨꯖꯗꯕ ꯅꯃꯥ ꯅꯄꯥꯅ ꯇꯝꯕꯤꯔꯛꯇꯕ ꯋꯥꯔꯛꯇꯕ ꯂꯝꯖꯥ ꯁꯔꯥꯒꯤ ꯂꯤꯆꯠ ꯁꯥꯖꯠꯇꯣ ꯑꯩꯉꯣꯟꯗ ꯇꯧꯔꯛꯀꯅꯨ꯫ ꯀꯌꯥꯔꯛ ꯍꯥꯏꯈꯣ ꯍꯥꯏꯕꯅꯣ? ꯑꯩꯒꯤ ꯊꯕꯛ ꯊꯧꯔꯝꯗ ꯌꯥꯎꯒꯅꯨ, ꯈꯨꯠ ꯊꯤꯡꯖꯤꯟꯒꯅꯨ ꯍꯥꯏꯕ ꯅꯠꯇ꯭ꯔꯣ? ꯏꯆꯦ ꯏꯕꯦꯝꯃ, ꯏꯃꯥ ꯏꯄꯥ ꯄꯤꯕꯟ ꯄꯥꯕꯟꯗꯨꯅ ꯋꯥꯗꯤ ꯉꯥꯡꯉꯛꯀꯅꯨ꯫ ꯄꯜꯂꯦ, ꯀꯩꯗꯧꯒꯦ ꯍꯥꯏꯕꯅꯣ? ꯏꯆꯦ ꯏꯕꯦꯝꯃ, ꯐꯔꯁꯨ ꯐꯠꯇ꯭ꯔꯁꯨ ꯑꯩꯁꯦ ꯀꯣꯟꯕꯥꯡ ꯅꯤꯡꯉꯣꯜ, ꯃꯇꯝ ꯑꯃꯗ ꯀꯕꯣ ꯂꯩꯕꯥꯛꯁꯤꯗ ꯍꯥꯏꯅ ꯍꯨꯝꯅ ꯄꯥꯜꯂꯝꯂꯤꯕ ꯅꯄꯥ ꯅꯄꯨꯗꯣ ꯑꯣꯏꯔꯝꯃꯤ꯫ ꯍꯧꯖꯤꯛꯇꯤ ꯑꯣꯏꯗ꯭ꯔꯕ ꯅꯠꯇ꯭ꯔꯣ? ꯏꯆꯦ ꯏꯕꯦꯝꯃ, ꯃꯤꯡꯁꯤꯕꯥꯗꯣ ꯑꯁꯥꯎꯕꯅ ꯍꯦꯟꯃꯟꯈꯤꯕꯅ ꯃꯁꯥꯗꯣ ꯐꯥꯊꯕ ꯉꯝꯗ꯭ꯔꯕꯣꯏ ꯂꯩꯃꯔꯦꯝꯕꯤ ꯄꯣꯁꯤꯒꯥꯗ ꯈꯨꯠ ꯊꯥꯒꯦ ꯍꯥꯏꯗꯨꯅ ꯇꯧꯔꯛꯄ ꯈꯨꯗꯥꯡ ꯑꯗꯨ ꯄꯥꯏ ꯇꯥꯞ ꯂꯥꯎꯅ ꯂꯩꯃꯔꯦꯝꯕꯤꯅ ꯀꯟꯊꯣꯛꯂꯒ ꯁꯥꯐꯨ ꯀꯟꯅ ꯈꯖꯥꯏ ꯑꯅꯤꯗꯨꯗ ꯈꯨꯄꯥꯛꯅ ꯑꯣꯜꯂ ꯑꯣꯜꯂꯒ ꯊꯥꯖꯤꯜꯂꯤ꯫ ꯑꯗꯨꯝꯅ ꯑꯁꯥꯎꯕꯒ ꯂꯣꯏꯅꯅ ꯁꯥꯐꯨ ꯀꯟꯅ ꯑꯣꯜꯂ ꯑꯣꯜꯂꯒ ꯊꯥꯖꯤꯜꯂꯛꯄꯗꯨꯗ ꯉꯥꯏꯍꯥꯛꯇꯤ ꯃꯁꯥꯗꯣ ꯇꯟꯗꯟ ꯄꯥꯏ ꯂꯩꯃꯥꯏꯗꯨꯗ ꯍꯥꯏꯊꯈ꯭ꯔꯦ꯫ ꯅꯪꯒꯨꯝꯕꯅ ꯑꯩꯉꯣꯟꯗ ꯈꯨꯠ ꯊꯥꯒꯗꯕ ꯅꯠꯇꯦ, ꯈꯪꯉꯕ? ꯈꯨꯗꯛꯁꯤꯗ ꯅꯈꯨꯠꯇꯣ ꯊꯨꯗꯦꯛꯄ ꯉꯝꯃꯤ, ꯑꯗꯨꯕꯨ ꯑꯩ ꯑꯗꯨꯝꯅ ꯇꯧꯔꯣꯏ꯫ ꯑꯩ ꯍꯤꯡꯆꯥꯕꯤ ꯅꯠꯇꯦ꯫ ꯅꯪꯒꯤ ꯅꯐꯝꯗ ꯑꯩꯅ ꯑꯔꯣꯏꯕ ꯑꯣꯏꯅ ꯍꯥꯏꯔꯤ, ꯂꯩꯔꯤꯈꯣꯝꯕꯤꯕꯨ ꯑꯁꯦꯡꯕ ꯇꯟꯖꯥ ꯌꯦꯡꯂꯒ ꯁꯤꯖꯤꯟꯅꯅꯤꯡꯕ ꯃꯑꯣꯡꯗ ꯃꯤꯀꯨꯞꯁꯤꯗꯒꯤ ꯁꯤꯖꯤꯟꯅꯕꯗꯣ ꯇꯣꯛꯀꯗꯕꯅꯤ꯫ ꯃꯇꯨꯡ ꯃꯅꯥꯎ ꯍꯨꯔꯥꯟꯗꯨꯅ ꯊꯧꯗꯥꯒꯦ ꯈꯜꯂꯝꯂꯕ ꯑꯩꯕꯨ ꯈꯪꯍꯟꯗꯅ ꯅꯊ꯭ꯋꯥꯏ ꯃꯆꯥꯗꯣ ꯃꯥꯡꯂꯦ, ꯑꯁꯤꯃꯗꯤ ꯈꯛ ꯀꯥꯎꯒꯅꯨ꯫ ꯀꯔꯤꯒꯨꯝꯕ ꯑꯩꯒꯤ ꯃꯥꯌꯣꯛꯇ ꯂꯦꯞꯀꯦ ꯈꯜꯂꯛꯄ ꯃꯤꯀꯨꯞꯇꯣ ꯅꯁꯥꯅ ꯑꯁꯤꯕ ꯀꯧꯕ ꯂꯥꯏꯕꯨ ꯆꯦꯕꯥꯎ ꯄꯤꯕꯅꯤ ꯍꯥꯏꯅ ꯈꯜꯂꯨ꯫ ꯑꯁꯤ ꯍꯥꯏꯔꯝꯂꯒ ꯌꯥꯝ ꯐꯤꯡꯅ ꯂꯩꯃꯔꯦꯝꯕꯤ ꯊꯣꯛꯈꯤ꯫ ꯊꯣꯛꯈꯤꯕ ꯊꯧꯗꯣꯛꯇꯣ ꯀꯥꯎꯉꯝꯗꯅ ꯄꯨꯟꯁꯤꯒꯤ ꯀꯣꯛꯂꯣꯏꯗꯕ ꯃꯆꯨꯅ ꯊꯋꯥꯏꯒ ꯍꯛꯆꯥꯡꯒ ꯀꯥꯏꯅꯗ꯭ꯔꯤ ꯐꯥꯎꯕ ꯁꯪꯗꯨꯅ ꯂꯩꯍꯧꯔꯦ꯫ ꯃꯤꯡꯁꯦꯜꯗꯨꯗ ꯉꯥꯡꯁꯛ ꯉꯥꯡꯅ ꯈꯖꯥꯏ ꯅꯥꯝꯃ ꯅꯥꯝꯃꯗ ꯇꯥꯔꯤꯕ ꯈꯨꯕꯥꯛ ꯃꯃꯤꯗꯨ ꯌꯦꯡꯂꯤ꯫ ꯈꯜꯂꯨꯔꯒ ꯃꯗꯣ ꯄ꯭ꯔꯣꯛ ꯄ꯭ꯔꯣꯛ ꯆꯥꯛꯄ ꯅꯠꯇꯅ ꯑꯇꯩ ꯊꯣꯏꯅ ꯃꯁꯥꯗꯣ ꯋꯥꯈꯜ ꯊꯣꯛꯇ꯭ꯔꯗꯨꯅ ꯂꯃꯟ ꯈꯨꯝꯅꯤꯡꯕꯒꯤ ꯃꯩꯔꯤꯅ ꯑꯣꯝꯆꯥꯛꯅꯗꯨꯅ ꯄꯨꯛꯅꯤꯡ ꯋꯥꯈꯜ ꯑꯃꯗꯤ ꯊꯃꯣꯏ ꯑꯍꯨꯝꯃꯛ ꯃꯩꯁꯥ ꯂꯥꯡꯂꯤ꯫ ꯉꯁꯤ ꯑꯩꯒꯤ ꯈꯖꯥꯏ ꯅꯥꯝꯃ ꯅꯥꯝꯃꯗ ꯊꯥꯈꯤꯕ ꯈꯨꯄꯥꯛꯀꯤ ꯂꯃꯟꯗꯤ ꯑꯩꯅ ꯁꯣꯏꯗꯅ ꯈꯨꯝꯒꯅꯤ꯫ ꯂꯩꯔꯤ, ꯅꯪꯒꯤ ꯃꯔꯝꯒꯤ ꯉꯁꯤ ꯐꯥꯎꯕ ꯇꯥꯏꯕꯪ ꯐꯥꯎꯔꯛꯉꯩꯗꯒꯤ ꯃꯤꯠꯌꯦꯡꯅ ꯐꯥꯎꯕ ꯀꯟꯅ ꯌꯦꯡꯂꯛꯇꯕ ꯑꯊꯤꯕ ꯃꯤꯆꯩ ꯇꯥꯗꯕꯗꯣ ꯏꯆꯦ ꯏꯕꯦꯝꯃꯅ ꯈꯨꯠ ꯊꯥꯔꯦ꯫ ꯑꯩꯒꯤ ꯑꯄꯣꯛꯄ ꯑꯄꯣꯛꯄꯤ ꯄꯤꯕꯟ ꯄꯥꯕꯟꯗꯨꯅ ꯋꯥ ꯉꯥꯡꯂꯦ ꯉꯁꯤꯗꯤ꯫ ꯀꯅꯥꯅ ꯊꯣꯛꯍꯜꯂꯤ? ꯀꯅꯥꯅ ꯑꯣꯏꯍꯜꯂꯤ? ꯄꯨꯝꯅꯃꯛ ꯂꯩꯔꯤꯈꯣꯝꯕꯤ ꯍꯥꯏꯕꯤ ꯃꯤꯅꯥꯏ ꯅꯨꯕꯤ ꯅꯍꯥꯛ ꯊꯛꯀꯤ, ꯅꯍꯥꯛ ꯊꯛꯀꯤꯅꯤ, ꯅꯍꯥꯛ ꯊꯛꯀꯤ꯫ ꯑꯌꯥꯛꯄ ꯃꯤꯆꯩꯗꯒꯤ ꯍꯦꯟꯗꯣꯛꯇꯅ ꯈꯨꯄꯥꯛ ꯐꯥꯎꯕ ꯆꯥꯔꯦ꯫ ꯏꯆꯦꯅ ꯐꯩꯒꯥꯛ ꯐꯩꯅ ꯅꯪꯕꯨ ꯉꯥꯛꯈꯤꯕꯅ ꯅꯪꯕꯨ ꯁꯤꯡꯅꯕ ꯉꯝꯕꯒꯤ ꯐꯣꯡꯅ ꯍꯦꯛ ꯆꯪꯁꯤꯜꯂꯨꯕꯗ ꯃꯥꯏꯊꯤꯕ ꯅꯪꯕꯗꯅ ꯑꯩꯒꯤ ꯏꯁꯔꯨꯛ ꯑꯣꯏꯔꯅꯤ꯫ ꯂꯣꯟꯅ ꯅꯪꯕꯨ ꯃꯥꯡꯅꯕ ꯍꯣꯠꯅꯕ ꯇꯥꯕꯅꯤ ꯑꯩꯁꯨ꯫ ꯐꯩ, ꯉꯁꯤꯗꯒꯤ ꯊꯥꯔꯒ ꯀꯣꯔꯧꯁꯤꯡꯕꯨꯝ 8ꯅꯤꯒꯤ ꯃꯅꯨꯡꯗ ꯅꯉꯛ ꯁꯝꯗꯨ ꯄꯥꯏ ꯁꯅꯥ ꯀꯣꯅꯨꯡꯁꯤꯗꯒꯤ ꯂꯥꯞꯅ ꯏꯟꯊꯣꯛꯈꯤꯒꯦ꯫ ꯑꯁꯨꯝꯅ ꯅꯤꯡꯕ ꯀꯥꯏꯔꯕ ꯃꯒꯨꯝ ꯆꯣꯏꯔꯣꯜ ꯂꯤꯁꯤꯡ ꯃꯤꯡꯁꯦꯜꯗꯨꯗ ꯌꯦꯡꯅ ꯃꯆꯤꯟꯗꯨꯗ ꯃꯨꯔꯨꯝ ꯃꯨꯔꯨꯝ ꯄꯨꯔꯣꯟ ꯆꯦꯠꯅ ꯂꯣꯟꯁꯤꯜꯂꯕ ꯃꯥꯒꯤ ꯀꯥꯗꯨꯗ ꯇꯦꯡꯊꯥ ꯏꯁꯩ ꯁꯛꯂꯦ꯫ ꯂꯥꯛꯆꯈ꯭ꯔꯦ ꯃꯥꯕꯨ, ꯂꯥꯛꯆꯈ꯭ꯔꯦ ꯎꯁꯤꯠꯇꯅ ꯃꯆꯦ ꯏꯕꯦꯝꯃ ꯂꯩꯃꯔꯦꯝꯕꯤꯅ꯫ ꯃꯇꯝ ꯃꯥꯒꯤ ꯈꯣꯡꯆꯠ ꯇꯥꯏꯕꯪ ꯀꯅꯥꯅ ꯊꯤꯡꯕ ꯉꯝꯒꯅꯤ? ꯅꯨꯃꯤꯗꯥꯡꯒꯤ ꯃꯇꯝ ꯑꯣꯏꯔꯝꯕꯗꯒꯤ ꯇꯞꯅ ꯇꯞꯅ ꯁꯨꯝ ꯊꯦꯡꯖꯤꯜꯂꯛꯄꯅ ꯑꯍꯤꯡꯒꯤ ꯆꯤꯛ-ꯍꯨꯟꯕ ꯃꯇꯝ, ꯑꯍꯤꯡꯒꯤ ꯂꯥꯏꯔꯦꯝꯕꯤꯅ ꯃꯥꯒꯤ ꯃꯇꯝ ꯈꯣꯡꯂꯩ ꯌꯧꯔꯦ ꯍꯥꯏꯗꯨꯅ ꯑꯀꯤꯕ ꯑꯆꯤꯛꯄ ꯑꯅꯤꯒꯤ ꯁꯛꯂꯣꯟ ꯂꯥꯡꯕ ꯍꯧꯈ꯭ꯔꯦ꯫
ꯈꯥꯂꯩ ꯂꯧꯕꯨꯛꯇ ꯊꯔꯣꯏ ꯅꯤꯡꯈꯥꯕꯤ ꯈꯨꯟꯕ ꯆꯠꯂꯨꯔꯒ ꯃꯁꯥ ꯅꯨꯡꯉꯥꯏꯇꯦ ꯍꯥꯏꯗꯨꯅ ꯅꯤꯡꯉꯥꯏꯗꯅ ꯈꯣꯝꯂꯦꯟꯗ ꯇꯥꯔꯤꯕꯤ ꯂꯩꯔꯤ ꯈꯣꯝꯕꯤꯗꯣ ꯑꯍꯤꯡ ꯏꯆꯤꯛ ꯍꯨꯟꯕ ꯃꯇꯝ ꯈꯣꯝꯂꯦꯟ ꯃꯪ ꯑꯃ ꯃꯪꯉꯤ꯫ ꯃꯪꯂꯥꯟꯗꯨꯗ ꯃꯍꯥꯛꯁꯦ ꯂꯣꯏꯃꯣꯝ ꯐꯧꯒꯤ ꯂꯥꯏꯔꯦꯝꯕꯤ ꯐꯧꯑꯣꯏꯕꯤ ꯑꯣꯏꯅ ꯎꯔꯛꯏ꯫ ꯃꯪꯂꯥꯟ ꯑꯗꯣ ꯅꯨꯃꯤꯗꯥꯡꯒꯤ ꯃꯇꯝ ꯑꯣꯏꯅ ꯇꯧꯏ꯫ ꯑꯍꯤꯡ ꯏꯆꯤꯛ ꯍꯨꯟꯕꯒꯨꯝꯅꯁꯨ ꯆꯥꯎꯈ꯭ꯔꯕ ꯈꯣꯡꯅꯥꯡ ꯑꯃꯒꯤ ꯃꯈꯣꯡꯗ ꯃꯍꯥꯛ ꯅꯤꯡꯉꯥꯏꯗꯅ ꯇꯨꯝꯂꯤ꯫ ꯈꯣꯝꯂꯦꯟ ꯃꯪꯂꯥꯟꯗꯨꯗ ꯈꯣꯡꯅꯥꯡ ꯃꯅꯥꯁꯤꯡ ꯑꯗꯣ ꯑꯍꯤꯡ ꯁꯤꯠꯄ ꯅꯨꯡꯁꯤꯠ ꯃꯔꯛꯇꯨꯗ ꯂꯦꯡ ꯂꯦꯡ ꯆꯠꯂꯤ꯫ ꯑꯁꯪꯕ ꯎꯅꯥꯁꯤꯡ ꯑꯗꯣ ꯀꯨꯡꯅ ꯀ꯭ꯔꯤꯛ ꯀ꯭ꯔꯤꯛ ꯏꯟꯅꯅ ꯍꯧꯕꯅ ꯃꯥꯂꯪ ꯁꯥꯎꯝ ꯐꯪꯕꯗ ꯑꯏꯪꯕ ꯅꯨꯡꯁꯤꯔꯕ ꯃꯈꯣꯜ ꯑꯣꯏꯅ ꯊꯣꯛꯏ꯫ ꯃꯗꯨꯅ ꯅꯥꯎꯁꯨꯝ ꯏꯁꯩ ꯑꯣꯏ꯫ ꯐꯧꯑꯣꯏꯕꯤ ꯂꯥꯏꯔꯦꯝꯕꯤ ꯅꯤꯡꯉꯥꯏꯗꯅ ꯇꯨꯝꯂꯤ꯫ ꯊꯥꯕꯜꯁꯨ ꯃꯉꯥꯜ ꯁꯟꯗꯣꯛꯂꯤ꯫ ꯂꯩꯆꯤꯜ ꯊꯥꯡꯗ꯭ꯔꯕ ꯑꯇꯤꯌꯥꯗ ꯇꯟꯗꯟ ꯈꯔꯁꯨ ꯂꯥꯏꯔꯦꯝꯕꯤꯅ ꯇꯨꯝꯂꯤꯕ ꯑꯀꯣꯏꯕꯗꯨꯗ ꯀꯣꯏꯄꯥꯏ ꯄꯥꯏꯔꯤ꯫ ꯑꯁꯨꯝꯅ ꯅꯤꯡꯉꯥꯏꯗꯅ ꯇꯨꯝꯂꯤꯉꯩ ꯁꯣꯔꯥꯔꯦꯟꯒꯤ ꯂꯩꯕꯥꯛꯇ ꯅꯣꯡꯉꯥꯟꯗꯣꯔꯦ ꯍꯥꯏꯗꯨꯅ ꯁꯦꯟꯕꯨꯡ ꯌꯩꯔꯛꯏ꯫ ꯁꯦꯟꯕꯨꯡ ꯌꯩꯕꯒꯤ ꯃꯈꯣꯜꯗꯨꯅ ꯑꯀꯣꯏꯕꯗꯨꯗ ꯁꯟꯗꯣꯛꯂꯤ꯫ ꯑꯗꯨꯕꯨ ꯃꯥꯗꯤ ꯅꯤꯡꯉꯥꯏꯗꯅ ꯇꯨꯝꯗꯨꯅ ꯂꯩꯕꯅ ꯁꯣꯔꯥꯔꯦꯟꯒꯤ ꯂꯩꯕꯥꯛꯇ ꯁꯦꯟꯕꯨꯡ ꯌꯩꯕꯒꯤ ꯃꯈꯣꯜꯗꯣ ꯇꯥꯔꯝꯗꯦ꯫ ꯅꯣꯡꯉꯥꯟꯗꯣꯔꯦ ꯍꯥꯏꯗꯨꯅ ꯁꯦꯟꯕꯨꯡ ꯌꯩꯔꯛꯂꯤꯅꯤ꯫ ꯑꯗꯨꯕꯨ ꯐꯧꯑꯣꯏꯕꯤ ꯂꯥꯏꯔꯦꯝꯕꯤꯗꯤ ꯋꯥꯅ ꯅꯨꯃꯤꯠ ꯆꯨꯞꯄ ꯃꯥꯂꯦꯝ ꯁꯤꯟꯕ ꯊꯨꯡꯅ ꯀꯣꯏ ꯃꯄꯨꯒꯤ ꯊꯧꯗꯥ ꯄꯨꯗꯨꯅ ꯆꯠꯄꯅ ꯑꯍꯤꯡ ꯃꯤꯡꯁꯦꯜ ꯈꯥꯡꯂꯤꯗꯣ ꯈꯣꯡꯅꯥꯡ ꯃꯈꯣꯡꯗꯨꯗ ꯅꯣꯡꯉꯥꯟꯈꯤꯕꯅ ꯍꯥꯟꯕ ꯇꯥꯔꯦ ꯍꯥꯏꯗꯨꯅ ꯃꯄꯟ ꯄꯟꯊꯧ ꯁꯣꯔꯥꯔꯦꯟꯅ ꯅꯣꯡꯉꯥꯟꯈꯤꯕꯅ ꯍꯥꯟꯕ ꯇꯥꯔꯦ ꯈꯟ ꯃꯥꯂꯦꯝ ꯊꯧꯁꯤꯟꯕ ꯆꯠꯅꯕ ꯇꯨꯝꯕ ꯍꯧꯗꯣꯛꯂꯨꯒꯦ ꯈꯟ ꯐꯧꯑꯣꯏꯕꯤ ꯂꯥꯏꯔꯦꯝꯕꯤ ꯏꯃꯥꯒꯤ ꯈꯣꯝꯂꯦꯟ ꯃꯪꯂꯥꯟ ꯆꯥꯗꯨꯗ ꯃꯪꯐꯥꯎꯅꯔꯦ꯫ ꯅꯤꯡꯉꯥꯏꯗꯅ ꯇꯨꯝꯂꯤꯕꯤ ꯐꯧꯑꯣꯏꯕꯤ ꯃꯥꯒꯤ ꯃꯪꯂꯥꯟꯗ ꯁꯣꯔꯥꯔꯦꯟꯅ ꯏꯃꯣꯝ ꯂꯥꯡꯂꯦꯟ ꯆꯔꯩꯌꯅꯣ ꯅꯪꯗꯤ ꯃꯄꯨꯒꯤ ꯊꯧꯗꯥ ꯊꯧꯁꯤꯟꯕ ꯆꯠꯄꯗ ꯋꯥꯔꯗꯨꯅ ꯅꯤꯡꯉꯥꯏꯗꯅ ꯇꯨꯝꯂꯕꯣꯏ ꯅꯪꯗꯤ ꯆꯛꯄ ꯂꯝꯗꯝꯗ ꯆꯛꯄ ꯂꯥꯝꯕꯜ ꯂꯥꯏꯔꯦꯟ ꯑꯍꯣꯡꯒꯩ ꯂꯥꯏꯔꯦꯟ ꯁꯖꯤ ꯂꯥꯏꯔꯦꯟ ꯀꯥꯕꯤ ꯇꯦꯔꯥꯎꯔ ꯂꯝꯂꯣꯡꯒꯩ ꯂꯝꯄꯥꯜ ꯂꯝꯁꯥꯡ ꯇꯥꯎꯊꯣꯡ ꯍꯩꯕꯣꯡ ꯄꯣꯛꯄꯤ ꯆꯛꯄ ꯐꯩꯌꯦꯡ ꯈꯨꯂꯣꯜꯂꯝꯃꯦꯗꯅ ꯅꯣꯏꯅꯤꯡ ꯀꯨꯝꯕꯤ ꯐꯧ ꯊꯟꯅ ꯐꯧꯒꯪ ꯐꯧꯔꯦꯜ ꯊꯟꯅ ꯆꯥꯛꯍꯥꯎ ꯆꯥꯅꯤꯜꯁꯨ ꯊꯥꯔꯝꯂꯦ꯫ ꯁꯣꯔꯥꯔꯦꯟ ꯑꯩꯕꯨ ꯈꯣꯏꯔꯝꯂꯒ ꯏꯃꯣꯝ ꯅꯪꯅ ꯂꯧ ꯁꯨꯕ ꯇꯝꯕꯤꯗꯨꯅ ꯆꯛꯄ ꯇꯔꯥ ꯆꯥꯛꯆꯥꯗꯤ ꯎꯇꯣꯡ ꯆꯥꯛ ꯆꯥꯕ ꯇꯝꯕꯤꯔꯝꯕꯅꯤ꯫ ꯏꯊꯩ ꯆꯤꯡꯖꯤꯟꯗ ꯄꯥꯟꯐꯕꯤ ꯏꯃꯣꯝ ꯅꯪꯒꯤ ꯅꯣꯡꯒꯥꯒꯗꯕ ꯃꯇꯝ ꯌꯥꯝꯃꯛꯇ꯭ꯔꯦ꯫ ꯍꯧꯒꯠꯂꯣ ꯏꯃꯣꯝ ꯈꯣꯝꯂꯦꯟ ꯃꯤꯀꯞ ꯊꯣꯛꯂꯣ ꯅꯣꯡꯉꯥꯟꯒꯗꯕ ꯋꯥꯡꯂꯦꯟ ꯃꯇꯝꯁꯨ ꯀꯨꯏꯔꯛꯇ꯭ꯔꯦ꯫ ꯍꯧꯒꯠꯂꯣꯅꯦ ꯏꯃꯣꯝ ꯍꯧꯒꯠꯂꯣ꯫ ꯑꯁꯨꯝꯅ ꯆꯤꯡꯒꯣꯏ ꯃꯄꯥꯎ ꯃꯦꯜꯂꯝꯂꯒ ꯐꯧꯑꯣꯏꯕꯤ ꯂꯥꯏꯔꯦꯝꯕꯤ ꯏꯃꯥꯒꯤ ꯈꯣꯝꯂꯦꯟ ꯃꯪꯂꯥꯟꯗ ꯃꯄꯥꯎ ꯄꯤꯔꯝꯕ ꯏꯄꯥ ꯁꯣꯔꯥꯔꯦꯟ ꯃꯥꯡꯈ꯭ꯔꯦ꯫ ꯅꯤꯡꯉꯥꯏꯗꯅ ꯈꯣꯝꯂꯦꯟ ꯂꯦꯇꯥꯗꯨꯅ ꯂꯩꯔꯝꯕꯤ ꯐꯧꯑꯣꯏꯕꯤ ꯂꯥꯏꯔꯦꯝꯕꯤ ꯇꯨꯝꯂꯝꯕꯗꯒꯤ ꯃꯤꯀꯞ ꯊꯣꯛꯂꯛꯂꯦ꯫ ꯀꯔꯤ ꯈꯣꯝꯂꯦꯟ ꯃꯪꯂꯥꯟ ꯆꯥꯅꯣ ꯃꯪꯃꯟꯗꯅꯁꯨ ꯃꯪꯉꯤꯗ ꯏꯄꯥ ꯁꯣꯔꯥꯔꯦꯟ ꯂꯥꯛꯇꯨꯅ ꯑꯩꯕꯨ ꯈꯣꯝꯂꯦꯟ ꯃꯤꯀꯞ ꯊꯣꯛꯂꯣ ꯍꯥꯏꯗꯨꯅ ꯃꯪꯗꯝꯕꯤꯔꯝꯂꯦ꯫ ꯑꯣ ꯁꯣꯔꯥꯔꯦꯟꯒꯤ ꯂꯩꯕꯥꯛꯇ ꯁꯦꯟꯕꯨꯡ ꯌꯩꯕꯒꯤ ꯃꯈꯣꯜ ꯑꯩꯗꯤ ꯅꯤꯡꯉꯥꯏꯗꯅ ꯇꯨꯝꯂꯤꯉꯩ ꯇꯥꯍꯧꯗ꯭ꯔꯦꯗꯅ ꯁꯖꯤꯛ ꯊꯕꯥꯁꯨ ꯁꯤꯟꯅꯒꯦ ꯍꯥꯏꯔꯛꯂꯅꯤ꯫ ꯑꯗꯨꯗꯤ ꯑꯩ ꯍꯧꯖꯤꯛ ꯑꯩꯒꯤ ꯑꯔꯣꯏꯕ ꯈꯣꯡꯆꯠꯀꯤꯗꯃꯛ ꯁꯦꯝ ꯁꯥꯔꯒꯦ꯫ ꯏꯄꯥ ꯁꯣꯔꯥꯔꯦꯟꯅ ꯍꯥꯏꯔꯝꯕꯗ ꯑꯩꯒꯤ ꯅꯣꯡꯒꯥꯒꯗꯕ ꯋꯥꯡꯂꯦꯟ ꯃꯤꯀꯨꯞꯁꯦ ꯌꯥꯝꯃꯛꯇ꯭ꯔꯦ ꯍꯥꯏꯕꯅꯤ꯫ ꯍꯧꯖꯤꯛꯃꯛ ꯑꯩ ꯃꯥꯂꯦꯝ ꯀꯣꯏꯅ ꯆꯠꯂꯒꯦ ꯑꯔꯣꯏꯕ ꯈꯣꯡꯆꯠ ꯑꯃꯒꯤ ꯂꯥꯡꯑꯣꯜ ꯂꯪꯗꯥꯏ ꯁꯥꯟꯅꯗꯨꯅ꯫ ꯑꯁꯤ ꯍꯥꯏꯔꯗꯨꯅ ꯐꯧꯑꯣꯏꯕꯤ ꯂꯥꯏꯔꯦꯝꯕꯤꯗꯣ ꯍꯧꯒꯠꯂꯛꯂꯒ ꯃꯥꯂꯦꯝ ꯁꯤꯟꯕ ꯊꯨꯡꯅ ꯀꯣꯏꯅ ꯆꯠꯂꯛꯂꯦ꯫ ꯅꯣꯡꯒꯥꯒꯗꯕ ꯋꯥꯡꯂꯦꯟ ꯃꯇꯝꯁꯨ ꯌꯥꯝꯃꯛꯇ꯭ꯔꯦ꯫ ꯑꯁꯨꯝꯅ ꯄꯂꯦꯝ ꯏꯃꯥꯅ ꯃꯥꯂꯦꯝ ꯊꯧꯁꯤꯟꯕ ꯍꯧꯔꯛꯂꯦ꯫ ꯃꯥꯛꯂꯪ ꯇꯨꯔꯦꯜꯒꯤꯅ ꯃꯅꯤꯡ ꯊꯥꯡꯕ ꯁꯟꯊꯣꯡ ꯃꯄꯥ ꯑꯣꯏꯔꯞꯅ ꯁꯣꯔꯣꯛ ꯈꯥꯏꯕꯝ ꯂꯥꯏꯔꯕ ꯀꯧꯕ ꯅꯨꯄꯥ ꯑꯃ ꯂꯩꯔꯝꯃꯤ꯫ ꯃꯥꯗꯤ ꯅꯤꯡꯊꯧꯒꯤ ꯂꯥꯂꯨꯞ ꯀꯥꯈ꯭ꯔꯤꯉꯩꯗ ꯂꯧ ꯎꯕ ꯃꯇꯝ ꯍꯦꯟꯗꯣꯛꯈ꯭ꯔꯦ꯫ ꯁꯣꯔꯣꯛ ꯈꯥꯏꯕꯝ ꯂꯥꯏꯔꯕꯅ ꯈꯥꯂꯩ ꯂꯧꯕꯨꯛꯇ ꯑꯁꯪꯕ ꯐꯧꯅꯥꯅ ꯂꯦꯡ ꯂꯦꯡ ꯆꯠꯂꯝꯕꯗꯒꯤ ꯐꯧ ꯃꯨꯜꯂꯛꯀꯗꯕ ꯌꯥꯝꯃꯛꯇ꯭ꯔꯕ ꯃꯇꯝꯗꯨꯗ ꯈꯣꯏꯗꯧ ꯁꯥꯎꯒꯠꯇꯨꯅ ꯊꯪꯅꯕ ꯀꯩꯔꯣꯏ ꯂꯩꯀꯥꯏꯒꯤ ꯂꯧꯕꯨꯛ ꯌꯦꯡꯂꯒ ꯃꯤꯒꯤ ꯂꯧꯐꯝ ꯈꯨꯗꯤꯡ ꯁꯪꯇ꯭ꯔꯤꯛ ꯁꯪ ꯑꯉꯟ ꯐꯧ ꯐꯥꯎꯕ ꯂꯣꯛꯅꯕ ꯌꯥꯎꯔꯦ꯫ ꯑꯩꯒꯤꯗꯤ ꯀꯗꯥꯏ ꯈꯥꯂꯩ ꯂꯧꯕꯨꯛꯁꯦ ꯂꯩꯕꯥꯛ ꯂꯩꯈꯣꯝ ꯊꯣꯛ
नापीना मका फन्ना हौरे तिन का तांगजलिनगी चक्ताफम ओइरे इसिंग तुंगफम ओइरे आई त ngaire खुल लेकाई सिदा मागलंग खुन सिदा आई मुक लाइबक थिबा लेरम खिद्रा आई निंगन नबा यादे मी के विमान नदबा यादे चिंजिन मतम लोइख्रबसु कैदौई हाइबगे आईदी आईगी लौ उहौदबा यादे नत्रबदी सानिंगाई लेरे कोचे थंदबा यादे ngasiदगी हौना आई लबुकता कुमदुना आई लौ खोइनी सोरो खाइबम लाइरबा कोबा निपादो लौ खोइबा मतम लोइरबा लोइ पानबा हौरकलबा मतमदुदा मागे खालै लबुकतुदा कुमदुना संपोत खोइबा हौरकले असुमना खालै लबुकतुदा संपोत खोइरिंगी चिंजिल लैमा लाइरेमना लांगोय खुसु तोंगदुना खालै लबुकता कोइबा लाक्लम्मी सोरो खाइबम लाइरबना संपोत खोइदुना लेरमबदो अहांबा मालंगदा लांगोय सगोल खुरुप थौदुना लाक्लिबी चिंजिल लैमा लाइरेम्बिना उरुरे मधु उबदा लाइरेम्बी खोइसाउने लाइरेम्बी माना साउमन खिदुना हाउरेमा फौइबी ओइना लांगोल लक्ले लांगोय सगोलदगी कुमथरकलगा हाय तंबो ओइबा नंगबो सोरो खाइबम लाइरबा नत्रा फौइबी लाइरेम्बिना अदुमना कोरकपदो संपोत खोइदुना लैबा सोरो खाइबम लाइरबदो ngakpana kham thengle phoi bi laimbi mado ubada makhut ani lonaduna haire mani ima nacha soro khaibam lairabane ani do awai khum tawne phoi bi aina jingjil leima oiduna poinu kungi phau tamge mahai marum kumdam lagi haibagi nongsu pharam pang jingjil kum ka ba loiba ngapum chingtek te leptuna तमगी फो येंगलकपसिदा सोरो खाइबम लाइरबा हौजिक नंग संपोत खोइरबसे हौनबा थबक नते तवै दब तायो नब सिंथान नंग तौरिबा थौदौदो नमानबा पुमनम लौ उबा लांगबन था ओइरदुना लांगोय खुसु थारे संपोत खोइनद्रे काउरे नमतन खालै लबुकता कुमनद्रे तंपाक लौ लोइरे जिंजिल लैमा अइना कुमकार तौनु तौनु फत्ते संपोत खोइबा तो पलेम इमा इबेम नचाइना लौ उरोय हाइदुना कुमै लांगबा नत्तेदो निंथौगी चेराक कीबना लालुक काबा चलुबना अदुना नचाइदि थेंगलबसु थेंगना लौ उदा यादे कोचे थंदबा यादे नचाइदि लौ उबा याबगी अयाबा सिमदि पिबियु इमा पलेम नमा आइबा वारौगना अयाबदो पीबा ngamdoi येंगोय अदुगी सरु तरा चिंग वालगा कुमसीदी ननुंग लेलो लाइरबा अदुमना ताकपिगन नचाइदी लाइरबनी तरा चिंग वानबा तरे छेंजा लैजदे कुम अमदगी कुम अमा लाकपा ngaina सांगलबा मतम कया चिंग वानदुना चारदे लाइरबगी लाइरबा हेना लाइर तमननी नचादे अवाबदा अवाबा हापनी अदु ओइरगना नपांगल फुदोक्तुना सुरगा चा नसुंग नमानबा सिंगा होनदुना पुक थन्नबा होनरी सोरो खाइबम लाइरबा कोकेदी नसा नसादा लैरि होनबा बुकल्लबा सुबा नोंबा बुकल्लबा चफुदा मिरांग थोरिदो सोइदना कोकनी इमा नचाइदी यौसा इसा फते तोइना नागले लैनाते ना चेंदबा ताइबंग मिदी मालेम सिदा लैरमले मयामदगी इमा अइना इसन सोलमगनी तौबिनु इमा सुर नोमलग होनबदो अदुसु पामजदे ननाय अइना ताबदा इमादी इची खोंग तत्तबी इमोइनु अहोंग अचाउबी लाइरेबी मागे लांगोनी हाइनसु ताइदो इमा यारबदी नचा इना खुन्नबा सना खौजाउ अमता पिनबिरम सुदना नोमदना नुंगाय याइफन पांजा होगे वारीसिगी कुंतरुक सुब तांग मियामद खुदोल तमजख्रे अदुमना वारीसे ताबिर अदोंगी मोद अदो कमेंट थंबिरम अमदी चैनल सुबु नुक्सिबिदुन लाइक शेयर सब्सक्राइब तब काउबिगनो वारीगी अनौब लाकपद खंगनबगिदम बेल आइकन नंबियो लोइसिलकपद मैम इकोकनोन अमुकन खुरमजरी।